ꯀꯥꯞꯄꯤ, ꯅꯪꯅ ꯍꯥꯏꯒꯗꯕꯅꯤ꯫ ꯍꯥꯏ, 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 ꯄꯨꯝꯅꯃꯛ ꯇꯧꯗꯣꯏꯅꯤ꯫ ꯂꯨꯖꯕꯒꯤ ꯆꯪꯉꯛꯑꯦ꯫ ꯅꯃꯥꯏꯗꯣ ꯁꯣꯝꯗ ꯌꯦꯡꯉꯛꯑꯣ, ꯇꯨꯡꯗ ꯑꯣꯟꯊꯣꯛ ꯂꯩ, ꯑꯃꯨꯛꯇꯪ ꯌꯦꯡꯉꯝꯃꯨꯅ ꯍꯣ꯫ ꯂꯣꯏꯔꯕꯣ? ꯁꯤꯅ ꯂꯣꯏꯔꯕꯣ ꯑꯩꯈꯣꯏꯒꯤ? ꯀꯔꯤ ꯀꯟꯅ ꯆꯪꯉꯤ? ꯑꯩꯃꯥ, ꯑꯩꯃꯥ, ꯑꯃꯁꯨ꯫ ꯀꯔꯤꯅꯣ? ꯑꯩ ꯏꯇꯩ ꯇꯨꯕ ꯇꯥꯔꯦ꯫ ꯐꯣꯇꯣ꯫ ꯍꯦꯛ ꯂꯧ ꯉꯝꯍꯧꯗꯦꯗ ꯐꯣꯇꯣꯁꯦ꯫ ꯀꯥꯏꯗꯩ ꯁꯤꯅꯤꯗꯒꯤꯗꯤ ꯇꯥꯏꯝ ꯅꯥꯏ ꯐꯣꯇꯣꯅꯤ꯫ ꯃꯣꯏ ꯀꯔꯤꯝ ꯈꯪꯗꯦ꯫ ꯑꯗꯨ ꯃꯔꯛꯇꯁꯨ ꯌꯦꯠꯁꯟꯅꯁꯨ ꯂꯩꯔꯤ ꯑꯉꯥꯡ ꯑꯃꯅꯤ ꯂꯥꯡꯅ꯫ ꯂꯧꯒꯦ ꯍꯥꯏ꯫ ꯂꯥꯏꯠꯇꯨꯔꯣ? ꯀꯩꯅꯣ, ꯁꯤꯡꯗꯣ ꯅꯝꯗꯧꯔꯕꯣ? ꯅꯝꯗꯧꯔꯕꯣ? ꯈꯤꯇꯪ ꯑꯋꯥꯡꯂꯣꯝꯗꯩ ꯅꯝꯃꯣ, ꯅꯪ ꯈꯤꯇꯪ ꯑꯋꯥꯡꯂꯣꯝ ꯆꯠꯊꯣꯛ꯫ ꯌꯥꯝ ꯅꯠꯇꯦ, ꯌꯥꯔꯦ, ꯑꯗꯨꯋꯥꯏꯗꯣ, ꯑꯗꯨꯋꯥꯏꯗꯣ꯫ ꯑꯣꯜꯂꯣꯏ, ꯑꯣꯜꯂꯣꯏ, ꯑꯣꯜꯂꯣꯏ꯫ ꯑꯣꯜꯂꯣꯏ, ꯑꯣꯜꯂꯣꯏ, ꯑꯣꯜꯂꯣꯏ꯫ ꯑꯩꯈꯣꯏ ꯇꯨꯡ, ꯀꯦꯃꯦꯔꯥꯗ ꯇꯨꯡ ꯑꯣꯟꯁꯤꯟ ꯅꯝ ꯇꯥꯔꯗꯤ ꯀꯦꯃꯦꯔꯥ ꯀꯥꯏꯗ ꯀꯥꯞꯄ ꯑꯔꯊ ꯂꯩꯔꯔꯣꯏꯕ꯫ ꯊꯝꯃꯝꯃꯣ, ꯊꯝꯃꯝꯃꯣ, ꯑꯗꯨ ꯊꯝꯃꯝꯃꯣ꯫ ꯅꯦꯅꯦ, ꯑꯇꯩ ꯆꯪꯉꯛꯈꯤꯗꯣꯏꯕꯣ? ꯆꯪꯉꯔꯣꯏꯔꯣ? ꯉꯥꯛꯇꯪ ꯑꯗꯨꯗꯤ ꯑꯝꯇ ꯂꯦꯚꯦꯜꯗ ꯐꯝꯃꯨ ꯌꯦꯡꯒꯦ꯫ ꯈꯤꯇꯪ ꯆꯞ ꯃꯥꯟꯅꯅ ꯑꯝꯇ꯫ ꯃꯥꯒꯤ ꯁꯨꯔꯦꯟꯇ ꯅꯝꯒꯦ꯫ ꯈꯤꯇꯪ, ꯏꯅꯦ, ꯈꯤꯇꯪ ꯃꯊꯛ ꯀꯥꯈꯠꯂꯣ꯫ ꯈꯤꯇꯪꯇꯪ, ꯈꯤꯇꯪꯇꯪ ꯍꯥꯏꯐꯦꯠꯇꯪ, ꯌꯥꯔꯦ, ꯌꯥꯔꯦ꯫ ꯁꯣꯝꯗ ꯑꯝꯇ ꯌꯦꯡꯉꯨ꯫ ꯃꯣꯏ ꯏꯃꯨꯡꯒꯤ ꯃꯧ ꯄꯨꯟꯅ ꯌꯥꯎꯔꯤ꯫ ꯁꯤ 2 ꯅꯝꯕꯔ ꯃꯧꯅꯤꯅꯦ꯫ ꯅꯦꯅꯦ ꯑꯩꯉꯣꯟꯗ ꯑꯝꯇ ꯑꯝꯇ ꯌꯦꯡꯕꯤꯌꯨ꯫ ꯅꯤꯂꯀꯥꯟꯇꯣ, ꯅꯤꯂꯀꯥꯟꯇꯣ꯫ ꯁꯤꯗꯤ ꯄꯨꯔꯥ ꯈꯪꯉꯝꯃꯤ꯫ ꯈꯪꯃꯟꯗꯦ, ꯐꯣꯇꯣ ꯀꯥꯞꯁꯜꯂꯦ꯫ ꯍꯧꯖꯤꯛ ꯍꯧꯒꯠꯇꯣꯏꯕ ꯃꯧꯁꯦ ꯀꯩꯅꯣ? ꯔꯥꯖꯦꯁꯣꯔꯤ ꯍꯥꯏꯅꯤ꯫ ꯍꯧꯒꯠꯂ ꯈꯨꯔꯨꯝꯗꯣꯏ ꯅꯠꯇ꯭ꯔꯣ? ꯄꯨꯟꯅ ꯀꯥꯞꯀꯅꯤ, ꯀꯥꯞꯀꯅꯤ꯫ ꯂꯣꯏꯔꯕ ꯅꯠꯇ꯭ꯔꯣ? ꯑꯗꯨꯗꯤ ꯁꯣꯝꯗ ꯑꯝꯇ ꯂꯥꯛꯑꯣ꯫ ꯅꯪꯒꯔꯦ, ꯅꯪꯒꯔꯦ꯫ ꯁꯤ ꯄꯨꯁꯟꯈ꯭ꯔꯣ꯫ ꯅꯦ ꯂꯥꯛꯑꯣ꯫ ꯁꯤꯅ ꯔꯦꯗꯤ ꯄꯤꯛꯆꯔꯅꯤꯗꯣ꯫ ꯉꯁꯥꯏꯒꯤꯗꯨꯅ, ꯑꯗꯨꯅ ꯀꯩꯅꯣꯅꯤ꯫ ꯑꯩꯈꯣꯏꯒꯤ ꯑꯗꯨ ꯁꯦꯝꯃꯣ, ꯑꯗꯨ ꯁꯦꯝꯃꯣ꯫ ꯐꯣꯔꯃꯦꯂꯤꯇꯤꯅꯤ ꯉꯁꯥꯏꯒꯤꯗꯣ꯫ ꯂꯨꯆꯤꯡ꯫ Ready picture. ꯑꯗꯨ ꯈꯣꯡꯒ꯭ꯔꯥꯎ ꯁꯦꯠꯂꯦ ꯍꯥꯏꯅ ꯆꯪꯍꯜꯂꯛꯇ꯭ꯔꯕ ꯑꯩꯅ ꯃꯌꯥꯡ ꯃꯆꯥ꯫ ꯑꯃ ꯌꯦꯠꯂꯣꯝ ꯆꯠꯂꯣ꯫ ꯑꯦ, ꯁꯣꯔꯤ, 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 ꯕꯕꯥ, ꯁꯣꯔꯤ꯫ ꯅꯦꯅꯦ, ꯈꯇꯪ ꯃꯃꯥꯡ ꯀꯥꯈꯠꯂꯣ꯫ ꯈꯇꯪ, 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 ꯍꯥꯏꯐꯦꯠꯇꯪ꯫ ꯍꯣꯏ, ꯔꯦꯗꯤ, ꯄ꯭ꯂꯤꯖ꯫ ꯁꯣꯔꯤ, ꯁꯣꯔꯤ, ꯃꯥꯃꯣ꯫ ꯁꯣꯝꯗ ꯌꯦꯡꯉꯣ, ꯃꯦꯝ꯫